ꯂꯣꯏ ꯁꯨꯔꯣ? ꯌꯥꯔꯅꯤ꯫ ꯉꯁꯤꯒꯤ ꯄ꯭ꯔꯦꯁ ꯃꯤꯠꯁꯤ ꯑꯩꯈꯣꯏꯅ ꯀꯧꯖꯕꯒꯤ ꯃꯔꯝꯗꯤ ꯁꯦꯗꯨꯜ ꯇ꯭ꯔꯥꯏꯕ ꯗꯤꯃꯥꯟ ꯀꯃꯤꯇꯤꯒꯤ ꯂꯥꯏꯑꯣꯏꯔꯕ ꯑꯍꯜ ꯂꯃꯟꯁꯤꯡ, ꯆꯍꯤ 100ꯒꯤ ꯃꯌꯥꯗ ꯂꯩꯔꯕ ꯄꯦꯇ꯭ꯔꯣꯜ 1, 2 ꯍꯥꯏꯅ ꯑꯩꯈꯣꯏꯅ ꯈꯪꯅꯕ ꯑꯍꯥꯟꯕ ꯑꯣꯖꯥ ꯃꯣꯍꯤꯟꯗ꯭ꯔꯣ, Founder President, Scheduled Tribe Demand Committee, ꯂꯣꯏꯅꯅ ꯑꯅꯤꯁꯨꯕ ꯄꯦꯇ꯭ꯔꯣꯜ ꯑꯣꯏꯕꯤꯔꯤꯕ ꯃꯣꯏꯔꯥꯡꯊꯦꯝ ꯄꯥꯕꯨꯡ ꯅꯥꯎꯗꯂꯦꯟ ꯈꯣꯝꯕ, ꯃꯁꯥꯒꯤ ꯆꯍꯤꯁꯤ 96 ꯁꯨꯔꯕ ꯑꯍꯟꯁꯤꯡ ꯑꯗꯨꯅ ꯑꯩꯈꯣꯏꯅ ꯃꯈꯣꯏꯁꯤꯕꯨ ꯑꯩꯈꯣꯏꯅ ꯂꯥꯏ ꯑꯣꯏꯔꯕ ꯃꯩꯇꯩꯒꯤ ꯑꯍꯟꯁꯤꯡꯅꯤ ꯍꯥꯏꯅ ꯈꯟꯖꯕꯒ ꯂꯣꯏꯅꯅ ꯃꯈꯣꯏꯅ ꯕ꯭ꯔꯦꯟ ꯆꯥꯏꯜ ꯑꯣꯏꯗꯨꯅ ꯃꯈꯣꯏ ꯋꯥꯈꯜꯗꯒꯤ ꯍꯧꯖꯤꯛ ꯂꯩꯔꯤꯕ ꯃꯩꯇꯩꯁꯦ ꯃꯈꯣꯏꯒꯤ ꯇꯨꯡꯒꯤ ꯑꯣꯏꯕ ꯄꯨꯟꯁꯤ ꯑꯃ ꯁꯦꯝꯅꯅꯕꯒꯤꯗꯃꯛꯇ ꯇꯨꯡꯒꯤ ꯑꯁꯥ ꯑꯃ ꯊꯝꯕꯤꯕꯒ ꯂꯣꯏꯅꯅ ꯃꯩꯇꯩꯅ ꯁꯦꯗꯨꯜ ꯇ꯭ꯔꯥꯏꯕꯀꯤ ꯁ꯭ꯇꯦꯇꯁꯇ ꯂꯩꯅꯅꯕꯒꯤ ꯑꯥꯏꯗꯤꯌꯥ ꯑꯃ ꯄꯤꯕꯤꯗꯨꯅ ꯁꯦꯗꯨꯜ ꯇ꯭ꯔꯥꯏꯕ ꯗꯤꯃꯥꯟ ꯀꯃꯤꯇꯤ ꯀꯧꯕ ꯁꯦꯝꯕꯤꯗꯨꯅ ꯇꯨꯡꯒꯤ ꯃꯤꯔꯣꯜ ꯑꯣꯏꯔꯤꯕ ꯑꯩꯈꯣꯏꯗ ꯑꯁꯤꯒꯨꯝꯕ ꯑꯁꯥ ꯑꯃ ꯄꯤꯕꯤꯕꯒꯤꯗꯃꯛꯇ ꯑꯩꯈꯣꯏꯅ ꯉꯁꯤꯗꯤ ꯑꯍꯟꯁꯤꯡ ꯑꯗꯨꯒꯤ ꯈꯣꯡꯒꯨꯟ, ꯃꯈꯣꯏꯒꯤ ꯋꯥꯈꯜꯂꯣꯟ ꯄꯔꯤꯡ ꯑꯗꯨꯗ ꯇꯨꯡ ꯏꯟꯖꯔꯀꯥꯟꯗ ꯑꯍꯟꯁꯤꯡ ꯑꯗꯨꯒꯤ ꯄꯥꯝꯃꯤꯕ ꯄꯥꯟꯗꯝꯁꯤꯡ, ꯑꯩꯈꯣꯏꯒꯤ ꯄꯤꯔꯝꯂꯤꯕ ꯇꯨꯡꯒꯤ ꯑꯁꯥ ꯑꯗꯨꯕꯨ ꯃꯄꯨꯡ ꯐꯥꯅ ꯊꯕꯛ ꯄꯥꯡꯊꯣꯛꯅꯕꯒꯤꯗꯃꯛꯇ ꯁꯦꯗꯨꯜ ꯇ꯭ꯔꯥꯏꯕ ꯗꯤꯃꯥꯟ ꯀꯃꯤꯇꯤꯁꯤꯒꯤ ꯃꯇꯦꯡ ꯄꯥꯡꯅꯅꯕ Coordinating Body Scheduled Tribe Demand Committeeꯁꯤ ꯁꯦꯝꯖꯕꯅꯤ꯫ ꯃꯁꯤ ꯃꯅꯤꯄꯨꯔꯗ ꯂꯩꯔꯤꯕ ꯃꯩꯇꯩꯒꯤ ꯅꯠꯇ꯭ꯔꯒꯅ ꯃꯅꯤꯄꯨꯔꯒꯤ ꯊꯕꯛ ꯇꯧꯕꯤꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯂꯩꯀꯥꯏ ꯀ꯭ꯂꯕꯀꯤ ꯏꯆꯤꯜ ꯏꯅꯥꯎꯁꯤꯡ, ꯃꯦꯝꯕꯔꯁꯤꯡ, ꯃꯥꯏꯀꯩ ꯃꯥꯏꯀꯩꯒꯤ ꯗꯤꯁꯇ꯭ꯔꯤꯛ ꯀꯃꯤꯇꯤꯒꯤ ꯃꯤꯑꯣꯏ ꯃꯦꯝꯕꯔ ꯈꯨꯗꯤꯡꯃꯛꯅ ꯁꯧꯒꯠꯄꯤꯗꯨꯅ ꯍꯥꯏꯔꯤꯕ Coordinating Body Scheduled Tribe Demand Committeeꯁꯤ ꯁꯦꯝꯖꯔꯛꯄꯅꯤ꯫ ꯃꯁꯤꯅ ꯑꯩꯈꯣꯏ ꯁꯦꯗꯨꯜ ꯇ꯭ꯔꯥꯏꯕ ꯗꯤꯃꯥꯟ ꯀꯃꯤꯇꯤꯅ ꯇꯥꯜꯂꯤꯕ ꯗꯥꯕꯤꯁꯤꯒꯤ ꯃꯥꯒꯤ ꯃꯄꯥꯡꯒꯜ, ꯃꯤꯌꯥꯝ ꯑꯣꯔꯒꯅꯥꯏꯖ ꯇꯧꯕ, ꯃꯤꯌꯥꯝꯕꯨ ꯋꯥꯈꯜ ꯇꯥꯍꯟꯕ, ꯃꯤꯌꯥꯝꯒ ꯄꯨꯟꯅ ꯆꯠꯃꯤꯟꯅꯅꯕꯒꯤꯗꯃꯛꯇ ꯁꯤꯒꯤ ꯋꯥꯈꯜꯂꯣꯟ ꯈꯛꯇꯗ ꯁꯦꯝꯈꯤꯕ ꯑꯗꯨꯒꯨꯝꯕ Coordinating Body Scheduled Tribe Demand Committeeꯅꯤ꯫ ꯃꯁꯤꯅ ꯁꯦꯗꯨꯜ ꯇ꯭ꯔꯥꯏꯕ ꯗꯤꯃꯥꯟ ꯀꯃꯤꯇꯤꯅ ꯇꯥꯜꯂꯤꯕ ꯗꯥꯕꯤ ꯗꯤꯃꯥꯟ ꯈꯨꯗꯤꯡꯃꯛ ꯑꯩꯈꯣꯏꯅ ꯃꯇꯦꯡ ꯄꯥꯡꯒꯅꯤ꯫ ꯂꯥꯛꯂꯤꯕ ꯑꯣꯛꯇꯣꯕꯔꯒꯤ ꯇꯥꯡ 6ꯇ ꯑꯩꯈꯣꯏꯒꯤ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯀꯗꯧꯔꯤꯕ ꯄꯕ꯭ꯂꯤꯛ ꯀꯟꯚꯦꯟꯁꯟ, ꯁꯦꯗꯨꯜ ꯇ꯭ꯔꯥꯏꯕ ꯗꯤꯃꯥꯟ ꯀꯃꯤꯇꯤꯅ ꯁꯤꯜꯂꯤꯕ ꯑꯁꯤꯗꯁꯨ ꯀꯣꯑꯣꯔꯗꯤꯅꯦꯇꯤꯡ ꯕꯣꯗꯤ ꯁꯦꯗꯨꯜ ꯇ꯭ꯔꯥꯏꯕ ꯗꯤꯃꯥꯟ ꯀꯃꯤꯇꯤꯒꯤ ꯃꯥꯏꯀꯩꯗꯒꯤ ꯃꯁꯤꯒꯤ ꯃꯁꯥ ꯃꯔꯦꯡꯁꯤꯡ, ꯗꯤꯁꯇ꯭ꯔꯤꯛ ꯀꯃꯤꯇꯤꯁꯤꯡ, ꯕ꯭ꯔꯥꯟꯆ ꯌꯨꯅꯤꯠ ꯈꯨꯗꯤꯡꯃꯛꯇ ꯂꯩꯔꯤꯕ ꯃꯦꯝꯕꯔ ꯈꯨꯗꯤꯡꯃꯛꯅ ꯂꯩꯀꯥꯏ ꯃꯤꯌꯥꯝꯒ ꯂꯣꯏꯅꯅ ꯁꯔꯨꯛ ꯁꯣꯏꯗꯅ ꯌꯥꯒꯅꯤ ꯑꯃꯁꯨꯡ ꯃꯄꯨꯡ ꯐꯥꯍꯟꯒꯅꯤ꯫ ꯂꯣꯏꯅ ꯂꯣꯏꯅꯅ ꯏꯔꯩꯀꯥꯏ ꯂꯩꯀꯥꯏ ꯈꯨꯗꯤꯡꯃꯛꯇ ꯂꯩꯕꯤꯔꯤꯕ ꯀ꯭ꯂꯕ, ꯃꯩꯔꯥ ꯄꯥꯏꯕꯤ, ꯑꯗꯨꯒ ꯇꯣꯉꯥꯟ ꯇꯣꯉꯥꯟꯕ ꯈꯨꯟꯒꯤ ꯊꯧꯄꯩ ꯈꯨꯗꯤꯡꯃꯛꯁꯤꯡꯁꯨ ꯏꯁꯥ ꯏꯁꯥꯒꯤ ꯂꯩꯀꯥꯏꯒꯤ ꯋꯥꯔꯦꯞ ꯂꯧꯕꯤꯗꯨꯅ ꯑꯍꯜ ꯂꯃꯟꯁꯤꯡꯅ ꯁꯦꯗꯨꯜ ꯇ꯭ꯔꯥꯏꯕ ꯗꯤꯃꯥꯟ ꯀꯃꯤꯇꯤꯅ ꯇꯥꯜꯂꯤꯕ ꯗꯤꯃꯥꯟ ꯑꯁꯤꯒꯤ ꯃꯔꯝ ꯆꯥꯕ ꯑꯃꯁꯨꯡ ꯆꯥꯗꯕ ꯂꯩꯕ ꯃꯌꯥꯝ ꯂꯩꯔꯒꯁꯨ ꯅꯨꯃꯤꯠ ꯑꯁꯤꯗ ꯋꯥꯔꯦꯞ ꯂꯧꯗꯨꯅ ꯄꯨꯕꯤꯔꯛꯑꯀꯥꯟꯗ ꯃꯤꯌꯥꯝꯗ ꯁꯕꯃꯤꯠ ꯇꯧꯕꯤꯌꯨ ꯑꯃꯗꯤ ꯅꯨꯃꯤꯠ ꯑꯁꯤꯗ ꯏꯁꯥꯒꯤ ꯃꯣꯠꯇꯨ ꯐꯣꯡꯗꯣꯛꯄꯤꯌꯨ ꯍꯥꯏꯗꯨꯅ ꯃꯌꯥꯝꯗ ꯑꯍꯥꯟꯕꯗ ꯑꯩ ꯑꯄꯤꯜ ꯇꯧꯖꯒꯦ꯫ ꯂꯣꯏꯅ ꯂꯣꯏꯅꯅ ꯃꯊꯪꯗ ꯑꯩꯈꯣꯏꯅ ꯍꯥꯏꯅꯤꯡꯕꯗꯤ ꯏꯪ 2013ꯗ ꯃꯇꯝꯗꯨꯒꯤ ꯏꯟꯗꯤꯌꯥ ꯒꯚꯔꯟꯃꯦꯟꯠꯀꯤ ꯍꯣꯝ ꯃꯤꯅꯤꯁꯇ꯭ꯔꯤ ꯑꯣꯐ ꯍꯣꯝꯗꯒꯤ ꯃꯅꯤꯄꯨꯔ ꯒꯚꯔꯟꯃꯦꯟꯠꯗ ꯄꯥꯎꯈꯨꯝ ꯑꯃꯈꯛ ꯄꯤꯔꯛꯈꯤ꯫ ꯁꯦꯗꯨꯜ ꯇ꯭ꯔꯥꯏꯕ ꯗꯤꯃꯥꯟ ꯀꯃꯤꯇꯤꯅ 2012ꯇ ꯊꯥꯈꯤꯕ ꯃꯦꯃꯣꯔꯦꯟꯗꯝ ꯑꯃꯒꯤ ꯃꯇꯨꯡ ꯏꯟꯅ ꯃꯇꯝꯗꯨꯒꯤ ꯄ꯭ꯔꯥꯏꯝ ꯃꯤꯅꯤꯁꯇꯔ ꯃꯟꯃꯣꯍꯟ ꯁꯤꯡꯅ ꯑꯣꯏꯔꯤꯉꯩ ꯃꯇꯝꯗ ꯃꯩꯇꯩꯁꯦ ST list ꯆꯟꯕꯤꯌꯨ ꯍꯥꯏꯕꯒꯤ ꯃꯦꯃꯣꯔꯦꯟꯗꯝ ꯑꯃ ꯄꯤꯕꯒꯤ ꯄꯥꯎꯈꯨꯝ ꯑꯃ ꯑꯣꯏꯅ ꯄꯤꯔꯛꯈꯤꯕ ꯄꯥꯎꯈꯨꯝꯁꯤ ꯃꯅꯤꯄꯨꯔ ꯒꯚꯔꯟꯃꯦꯟꯠꯅ ꯔꯤꯀꯃꯦꯟꯗꯦꯁꯟ ꯂꯧꯔꯛꯑꯣ ꯍꯥꯏꯕ ꯑꯗꯨꯒꯨꯝꯕ ꯆꯤꯊꯤ ꯑꯗꯣ ꯑꯩꯈꯣꯏ 2013ꯗ ꯍꯥꯏꯔꯛꯈꯤꯕꯅꯤ꯫ 2013ꯗꯒꯤꯅ ꯍꯧꯖꯤꯛ ꯐꯥꯎꯕꯁꯤ ꯃꯌꯥꯝꯅ ꯈꯪꯕꯤꯔꯦ, ꯆꯍꯤ ꯀꯌꯥ ꯁꯨꯔꯦ? 10 ꯍꯦꯜꯂꯦ꯫ ꯆꯍꯤ 10 ꯍꯦꯜꯂꯕꯁꯤ ꯐꯥꯎꯕꯗ ꯃꯅꯤꯄꯨꯔ ꯒꯚꯔꯟꯃꯦꯟꯠꯅ ꯃꯅꯤꯄꯨꯔꯒꯤ ꯌꯦꯜꯍꯧꯃꯤ ꯑꯃꯠꯇ ꯉꯥꯏꯔꯕ ꯍꯥꯏꯅ ꯍꯥꯏꯕꯁꯨ ꯌꯥꯏ, ꯌꯦꯜꯍꯧꯃꯤ ꯑꯃ ꯑꯣꯏꯔꯤꯕ ꯃꯩꯇꯩꯁꯦ ꯑꯗꯨꯒꯨꯝꯕ ꯁꯦꯗꯨꯜ ꯇ꯭ꯔꯥꯏꯕꯀꯤ ꯁ꯭ꯇꯦꯇꯁꯇ ꯂꯩꯅꯅꯕꯒꯤꯗꯃꯛꯇ ꯔꯤꯀꯃꯦꯟꯗꯦꯁꯟ ꯑꯃ ꯂꯧꯕꯁꯦ ꯆꯍꯤ 10 ꯆꯪꯅ ꯂꯧꯗꯕ ꯍꯥꯏꯁꯦ, ꯍꯧꯖꯤꯛꯇꯤ ꯁꯦꯗꯨꯜ ꯇ꯭ꯔꯥꯏꯕ ꯗꯤꯃꯥꯟ ꯀꯃꯤꯇꯤꯅ ꯍꯥꯏꯔꯤꯕ ꯃꯩꯇꯩꯁꯦ ꯀꯌꯥꯝ ꯀꯨꯏꯅ ꯅꯝꯊꯕꯤꯒꯗꯧꯔꯤꯕꯅꯣ ꯑꯃꯁꯨꯡ ꯅꯝꯊꯔꯒ ꯊꯝꯕꯤꯔꯦ ꯍꯥꯏꯔꯤꯕ ꯑꯍꯜ ꯂꯃꯟꯁꯤꯡꯅ ꯍꯥꯏꯔꯤꯕꯁꯦ, ꯂꯥꯏꯑꯣꯏꯔꯤꯕꯁꯤꯡꯅ ꯍꯥꯏꯔꯤꯕꯁꯦ ꯑꯩꯈꯣꯏ ꯆꯨꯝꯃꯦꯅ ꯂꯧꯏ꯫ ꯂꯣꯏꯅꯅ ꯑꯩꯈꯣꯏ ꯃꯩꯇꯩꯁꯦ ꯀꯌꯥꯝ ꯀꯨꯏꯅ ꯍꯧꯖꯤꯛꯁꯨ ꯅꯝꯊꯕꯤꯒꯗꯧꯔꯤꯕꯒꯦ ꯑꯃꯁꯨꯡ ꯅꯝꯊꯗꯨꯅ ꯊꯝꯒꯗꯧꯔꯤꯕꯒꯦ ꯑꯃꯗꯤ ꯔꯤꯀꯃꯦꯟꯗꯦꯁꯟ ꯀꯌꯥꯝ ꯀꯨꯏꯅ ꯊꯥꯔꯣꯏꯗꯧꯔꯤꯕꯒꯦ ꯍꯥꯏꯕ ꯋꯥꯍꯪꯁꯦ ꯑꯩꯈꯣꯏ ꯃꯅꯤꯄꯨꯔ ꯒꯚꯔꯟꯃꯦꯟꯠꯗꯁꯨ ꯑꯩꯈꯣꯏ ꯍꯪꯅꯤꯡꯉꯤ꯫ ꯃꯤꯌꯥꯝꯅ ꯄꯥꯝꯃꯕ, ꯃꯤꯌꯥꯝꯒꯤ ꯑꯅꯤꯡꯕꯗꯨ ꯐꯣꯡꯗꯣꯛꯆꯔꯕ ꯍꯥꯏꯔꯤꯕꯗꯨꯒꯤ ꯋꯥꯔꯦꯞꯇꯨꯅ ꯏꯟꯗꯤꯌꯥ ꯒꯚꯔꯟꯃꯦꯟꯠꯅ ꯃꯥꯒꯤ ꯀ꯭ꯔꯥꯏꯇꯦꯔꯤꯌꯥꯗꯨꯒꯤ ꯃꯇꯨꯡ ꯏꯟꯅ, ꯃꯥꯒꯤ ꯂꯩꯖꯔꯤꯕ ꯅꯤꯌꯣꯝꯗꯨꯒꯤ ꯃꯇꯨꯡ ꯏꯟꯅ ꯂꯦꯞꯆꯒꯗꯕꯗꯣ, ꯃꯤꯌꯥꯝꯅ ꯄꯥꯝꯕ ꯗꯤꯃꯥꯟ ꯑꯃꯕꯨ ꯒꯚꯔꯟꯃꯦꯟꯠ ꯑꯁꯤꯅ ꯂꯧꯈꯠꯂꯒ ꯊꯥꯔꯒ ꯌꯦꯡꯕꯤꯌꯨ ꯍꯥꯏꯕꯕꯨ ꯍꯥꯏꯕ ꯉꯝꯗꯕ ꯑꯩꯈꯣꯏꯒꯤ ꯒꯚꯔꯟꯃꯦꯟꯠꯁꯤꯅ ꯎꯠꯂꯤꯕ ꯃꯥꯒꯤ ꯅꯦꯆꯔ ꯑꯁꯦ, ꯃꯑꯣꯡ ꯃꯇꯧ ꯑꯁꯦ, ꯃꯁꯤꯗꯤ ꯑꯩꯈꯣꯏꯅ ꯀꯔꯤꯅꯤ ꯍꯥꯏꯅ ꯈꯟꯕ ꯌꯥꯏ? ꯃꯩꯇꯩꯕꯨ ꯅꯝꯊꯕꯤꯔꯦ ꯍꯥꯏꯗꯅ ꯁꯦꯗꯨꯜ ꯇ꯭ꯔꯥꯏꯕ ꯗꯤꯃꯥꯟ ꯀꯃꯤꯇꯤꯅ ꯂꯥꯎꯔꯤꯕꯁꯦ, Coordinating Body Scheduled Tribe Demand Committee, ꯂꯣꯏꯅꯅ ꯃꯁꯤꯒꯤ ꯃꯆꯥ ꯃꯔꯦꯡ ꯄꯨꯝꯅꯃꯛꯅꯁꯨ ꯆꯨꯝꯃꯦꯅ ꯂꯧꯏ ꯑꯃꯁꯨꯡ ꯃꯁꯦ ꯅꯝꯊꯔꯣꯏꯗꯕꯅꯤ ꯑꯃꯁꯨꯡ ꯅꯝꯊꯒꯦ ꯍꯥꯏꯅ ꯈꯜꯂꯣꯏꯗꯕꯅꯤ ꯍꯥꯏꯕꯁꯦ ꯑꯩꯈꯣꯏꯒꯤ ꯃꯔꯤ ꯂꯩꯅꯕ ꯑꯣꯊꯣꯔꯤꯇꯤꯁꯤꯡꯗ ꯑꯩꯈꯣꯏ ꯃꯦꯗꯤꯌꯥꯒꯤ ꯈꯨꯠꯊꯥꯡꯗ ꯍꯥꯏꯖꯔꯤ꯫ ꯂꯣꯏꯅꯅ ꯅꯨꯃꯤꯠ ꯑꯁꯤꯗ, ꯍꯥꯏꯕꯗꯤ ꯑꯣꯛꯇꯣꯕꯔꯒꯤ ꯇꯥꯡ 6ꯇ ꯃꯤꯌꯥꯝꯅ ꯑꯌꯨꯛꯀꯤ ꯄꯨꯡ 11ꯁꯦ ꯅꯪꯅꯕ ꯂꯥꯛꯄꯤꯔꯒ ꯂꯩꯀꯥꯏ ꯂꯩꯀꯥꯏꯒꯤ ꯌꯥꯝꯗ꯭ꯔꯕꯗ ꯌꯥꯝ ꯀꯨꯏꯅ ꯁꯥꯡꯅ ꯃꯤꯌꯥꯝ ꯄꯨꯝꯅꯃꯛꯅ ꯋꯥ ꯉꯥꯡꯒꯗꯕꯅꯤꯅ ꯃꯇꯝ ꯌꯥꯝꯅ ꯁꯥꯡꯅ ꯐꯪꯗꯕ ꯌꯥꯏ꯫ ꯃꯤꯅꯤꯠ 2-3ꯗ ꯂꯣꯏꯁꯤꯟꯕ ꯌꯥꯕ ꯃꯤꯌꯥꯝ ꯃꯌꯥꯝꯁꯤ ꯋꯥ ꯉꯥꯡꯕ ꯌꯥꯅꯅꯕꯒꯤ, ꯇꯨꯡꯗ ꯂꯥꯛꯄꯅ ꯉꯥꯡꯕꯒꯤ ꯃꯇꯝ ꯄꯤꯅꯅꯕꯒꯤ ꯑꯗꯨꯒꯨꯝꯕꯒꯤ ꯄ꯭ꯔꯤꯄꯦꯔꯦꯁꯟ ꯑꯃ ꯑꯩꯈꯣꯏ ꯃꯌꯥꯝ ꯇꯨꯡꯗ ꯂꯩꯀꯥꯏꯗ ꯇꯧꯕꯤꯔꯛꯑꯀꯥꯟꯗ ꯍꯥꯏꯔꯤꯕ ꯅꯨꯃꯤꯠ ꯑꯁꯤꯗ ꯃꯤꯌꯥꯝꯒꯤ ꯃꯣꯠ ꯐꯣꯡꯗꯣꯛꯄꯤꯌꯨ꯫ ꯂꯣꯏꯅ ꯂꯣꯏꯅꯅ ꯇꯣꯉꯥꯟ ꯇꯣꯉꯥꯟꯕ ꯏꯟꯇꯔꯦꯁ ꯂꯩꯕ ꯂꯨꯞ ꯈꯨꯗꯤꯡꯃꯛꯅ ꯁꯦꯗꯨꯜ ꯇ꯭ꯔꯥꯏꯕ ꯗꯤꯃꯥꯟ ꯀꯃꯤꯇꯤꯒꯤ ꯃꯥꯒꯤ ꯑꯥꯏꯗꯤꯌꯣꯂꯣꯖꯤ, ꯍꯥꯏꯕꯗꯤ ꯁꯦꯗꯨꯜ ꯇ꯭ꯔꯥꯏꯕ ꯗꯤꯃꯥꯟ ꯀꯃꯤꯇꯤꯅ ꯇꯥꯜꯂꯤꯕ ꯗꯤꯃꯥꯟ ꯑꯁꯤꯗꯩꯗ ꯃꯇꯦꯡ ꯄꯥꯡꯅꯅꯕꯒꯤꯗꯃꯛꯇ ꯄꯨꯟꯅ ꯆꯪꯁꯤꯟꯃꯤꯟꯅꯁꯤ ꯍꯥꯏꯕ ꯋꯥꯐꯝꯁꯤꯃ ꯑꯩ ꯃꯌꯥꯝꯗ ꯅꯣꯂꯨꯛꯅ ꯊꯝꯖꯔꯤ꯫